ꯑꯩꯈꯣꯏꯅ ꯑꯦꯋꯥꯔꯗꯀꯤ, ꯍꯣꯂꯤꯋꯨꯗꯀꯤ ꯀꯩꯅꯣꯒꯤ ꯑꯦꯋꯥꯔꯗꯀꯤ ꯄ꯭ꯔꯣꯒ꯭ꯔꯥꯝ ꯑꯃꯗ ꯃꯌꯥꯝꯅ ꯅꯣꯛꯅꯕ ꯈꯣꯠꯅꯕ ꯇꯧꯕꯗꯣ, ꯑꯗꯨꯒꯒꯤ ꯏꯁꯣꯔꯒꯤ ꯑꯁꯥꯎꯕ, ꯏꯁꯣꯔꯅ ꯑꯩ ꯀꯅꯥꯅꯣ ꯈꯪꯅꯕꯒꯤꯗꯃꯛꯇ ꯇꯧꯔꯛꯄꯅꯤ ꯍꯥꯏꯕꯒꯤ ꯍꯥꯏꯔꯤꯕ ꯋꯥꯄꯥꯎ ꯑꯗꯨ ꯁꯦꯝꯖꯔꯕ ꯃꯇꯨꯡꯗ ꯃꯌꯥꯝ, ꯋꯥꯄꯥꯎ ꯁꯦꯝꯕ ꯂꯣꯏꯕꯒ ꯑꯩꯉꯣꯟꯗ ꯑꯩ ꯄ꯭ꯔꯦꯌꯔ ꯇꯧꯍꯧꯗ꯭ꯔꯦ ꯍꯥꯏꯕꯒꯤ ꯌꯥꯝꯅ ꯑꯩꯉꯣꯟꯗ ꯄ꯭ꯔꯦꯌꯔ ꯇꯧꯍꯧꯗ꯭ꯔꯦ ꯍꯥꯏꯕꯒꯤ ꯂꯥꯡꯇꯛꯅꯖꯕ ꯂꯩ꯫ ꯉꯁꯤ ꯄ꯭ꯔꯦꯌꯔ ꯇꯧꯖꯔꯛꯀꯦ, ꯑꯗꯨꯒ ꯀꯔꯤꯒꯨꯝꯕ ꯈꯔꯁꯨ ꯃꯌꯥꯝ ꯉꯁꯤ ꯏꯁꯣꯔꯅ ꯐꯥꯎꯍꯟꯕꯤꯕ ꯈꯔꯗꯪ ꯃꯌꯥꯝ ꯑꯩ ꯐꯣꯡꯗꯣꯛꯆꯔꯛꯀꯦ꯫ ꯑꯍꯥꯟꯕꯗ ꯃꯌꯥꯝꯗ ꯑꯩ ꯍꯣꯂꯤ ꯕꯥꯏꯕꯜꯗꯒꯤ ꯏꯁꯣꯔꯒꯤ ꯋꯥꯍꯩ ꯈꯔꯗꯪ ꯄꯥꯊꯣꯛꯆꯔꯛꯀꯦ ꯃꯌꯥꯝ꯫ ꯑꯩꯅ ꯐꯣꯡꯗꯣꯛꯆꯒꯗꯧꯔꯤꯕꯁꯤ ꯃꯦꯊ꯭ꯌꯨꯗꯒꯤ, ꯃꯦꯊ꯭ꯌꯨꯒꯤ ꯃꯌꯥꯝ ꯄꯟꯗꯨꯞ 24ꯒꯤ ꯄꯗ 35ꯗ ꯑꯁꯨꯝꯅ ꯍꯥꯏ, "ꯑꯇꯤꯌꯥ ꯑꯃꯁꯨꯡ ꯃꯥꯂꯦꯝ ꯃꯥꯡꯈꯤꯒꯅꯤ, ꯑꯗꯨꯕꯨ ꯑꯩꯒꯤ ꯋꯥꯍꯩꯗꯤ ꯀꯩꯗꯧꯉꯩꯗ ꯃꯥꯡꯂꯣꯏ꯫ ꯑꯇꯤꯌꯥ ꯑꯃꯁꯨꯡ ꯃꯥꯂꯦꯝ ꯃꯥꯡꯈꯤꯒꯅꯤ, ꯑꯗꯨꯕꯨ ꯑꯩꯒꯤ ꯋꯥꯍꯩꯗꯤ ꯀꯩꯗꯧꯉꯩꯗ ꯃꯥꯡꯂꯣꯏ꯫" ꯑꯩꯒꯤ ꯋꯥꯍꯩ ꯍꯥꯏꯔꯤꯕꯁꯤ ꯁꯔꯒ ꯃꯥꯂꯦꯝ ꯇꯥꯏꯕꯪꯄꯥꯜ ꯃꯔꯣꯜ ꯑꯍꯨꯝꯕꯨ ꯁꯦꯝꯕꯤꯕ, ꯅꯨꯃꯤꯠ ꯊꯥ ꯊꯋꯥꯟꯃꯤꯆꯥꯛ ꯆꯤꯡ ꯇꯝ ꯏꯁꯤꯡ ꯀꯪꯐꯥꯜ, ꯑꯩꯈꯣꯏꯅ ꯁꯣꯔ ꯍꯣꯜꯂꯤꯕ ꯅꯨꯡꯁꯤꯠ, ꯑꯇꯤꯌꯥꯗ ꯄꯥꯏꯔꯤꯕ ꯒ꯭ꯔꯍ, ꯑꯦꯕ꯭ꯔꯤꯊꯤꯡ ꯄꯨꯝꯅꯃꯛꯄꯨ ꯁꯦꯝꯕꯤꯕ ꯍꯥꯏꯔꯤꯕ ꯂꯩꯁꯦꯝꯕꯤꯕ ꯃꯄꯨ ꯏꯁꯣꯔ ꯒꯣꯗ, ꯃꯍꯥꯛꯀꯤ ꯋꯥꯍꯩꯗꯤ ꯁꯨꯡꯃꯥꯡ ꯃꯥꯡꯂꯣꯏ, ꯑꯇꯤꯌꯥ ꯑꯃꯁꯨꯡ ꯃꯥꯂꯦꯝ ꯃꯥꯡꯈꯤꯒꯅꯤ꯫ ꯃꯁꯤꯒꯤ ꯃꯇꯥꯡꯗ ꯃꯌꯥꯝ ꯚꯤꯗꯤꯑꯣ ꯑꯃꯈꯛ ꯑꯩꯅ ꯊꯦꯡꯅꯖꯩ꯫ ꯚꯤꯗꯤꯑꯣ ꯑꯁꯤꯗ ꯅꯨꯄꯤ ꯑꯃꯅ ꯁ꯭ꯇꯦꯖꯇ ꯃꯥꯅ ꯂꯦꯞꯄꯒ ꯍꯣꯂꯤ ꯕꯥꯏꯕꯜꯁꯦ ꯃꯥꯅ ꯁꯦꯒꯥꯏꯕꯅꯤ꯫ ꯍꯣꯂꯤ ꯕꯥꯏꯕꯜꯁꯦ ꯄꯥꯏꯔꯒ ꯁꯦꯒꯥꯏ꯫ ꯑꯗꯨꯒꯤ ꯃꯇꯨꯡꯗ ꯃꯥꯅ ꯖꯤꯁꯨꯅ, "Jesus loves me" ꯀꯥꯏꯅ ꯀꯔꯦꯝ ꯀꯊꯥꯏꯅꯅ ꯃꯥꯅ ꯉꯥꯡꯕ꯫ ꯑꯗꯨꯒ ꯈꯨꯗꯛꯇ ꯅꯨꯄꯤꯗꯣ ꯇꯥꯏ, ꯑꯗꯨꯒ ꯅꯨꯄꯤꯗꯣ ꯂꯩꯈꯤꯗ꯭ꯔꯦ, ꯅꯨꯄꯤꯗꯣ ꯈꯨꯗꯛ ꯈꯨꯗꯛꯇ ꯁꯤꯈ꯭ꯔꯦ ꯍꯥꯏꯅ ꯑꯩꯅ ꯇꯥꯖꯔꯦ꯫ ꯑꯁꯤ ꯚꯤꯗꯤꯑꯣꯁꯦ ꯃꯇꯦꯛ ꯑꯃꯇꯪ ꯌꯦꯡꯕꯤꯌꯨ ꯃꯌꯥꯝ꯫ ꯏꯁꯣꯔꯒꯤ ꯋꯥꯍꯩꯗ ꯀꯔꯦꯝ ꯀꯊꯥꯏꯅꯕ, ꯑꯗꯨꯒ ꯍꯣꯂꯤ ꯕꯥꯏꯕꯜ ꯑꯍꯤꯡꯕ ꯏꯁꯣꯔꯒꯤ ꯋꯥꯍꯩ ꯂꯥꯏꯔꯤꯛ ꯁꯦꯒꯥꯏꯕ, ꯑꯗꯨꯒ ꯎꯁꯤꯠ ꯊꯑꯣꯏꯗꯕ ꯀꯔꯦꯝ ꯀꯊꯥꯏꯅꯕꯁꯦ ꯏꯁꯣꯔꯒꯤ ꯑꯅꯤꯡꯕ ꯅꯠꯇꯦ꯫ ꯚꯤꯗꯤꯑꯣꯁꯦ ꯌꯦꯡꯕꯤꯌꯨ꯫ Clearly, Jesus loves me the most. Seriously. So nice. So nice. Clearly, Jesus loves me the most. Seriously. So nice. So nice. ꯑꯁꯤꯅꯤ ꯃꯌꯥꯝ, ꯑꯁꯨꯛꯀꯤ ꯃꯇꯤꯛ ꯄꯥꯡꯒꯜ ꯀꯟꯕ ꯏꯁꯣꯔꯒꯤ ꯋꯥꯍꯩꯅꯤ, ꯑꯍꯤꯡꯕ ꯏꯁꯣꯔꯒꯤ ꯋꯥꯍꯩꯅꯤ꯫ ꯑꯗꯨꯒ ꯃꯌꯥꯝ, ꯑꯩꯈꯣꯏꯅꯁꯨ ꯈꯪꯉꯦ ꯃꯗꯨꯗꯤ ꯍꯟꯗꯛꯀꯤ ꯑꯃꯦꯔꯤꯀꯥꯗ ꯃꯩ ꯆꯥꯛꯂꯤꯕꯁꯤꯒꯤ ꯃꯅꯨꯡꯗ ꯃꯌꯥꯝ ꯌꯨꯝ, ꯑꯩꯈꯣꯏꯒꯤ ꯕꯤꯜꯗꯤꯡ, ꯗꯂꯥꯜ ꯃꯊꯣꯟ ꯃꯊꯣꯟ ꯎꯠ ꯑꯣꯟꯈ꯭ꯔꯒ ꯍꯣꯂꯤ ꯕꯥꯏꯕꯜ ꯄꯥꯈ꯭ꯔꯕ ꯃꯌꯥꯝ, ꯕꯥꯏꯕꯜ ꯍꯥꯏꯔꯤꯕ ꯀꯩꯅꯣꯁꯦ, ꯕꯥꯏꯕꯜꯒꯤ ꯆꯦꯅꯥꯁꯦ ꯑꯁꯨꯛꯀꯤ ꯃꯇꯤꯛ ꯄꯥꯏ ꯃꯌꯥꯝ, ꯄꯥꯈ꯭ꯔꯕ ꯕꯥꯏꯕꯜꯒꯤ ꯂꯥꯏꯔꯤꯛ ꯃꯩꯅ ꯆꯥꯛꯑꯝꯗꯕ ꯃꯌꯥꯝ꯫ ꯏꯁꯣꯔꯒꯤ ꯋꯥꯍꯩꯗꯣ ꯑꯇꯤꯌꯥ ꯑꯃꯁꯨꯡ ꯃꯥꯂꯦꯝ ꯃꯥꯡꯈꯤꯒꯅꯤ, ꯑꯩꯒꯤ ꯋꯥꯍꯩꯗꯤ ꯀꯩꯗꯧꯉꯩꯗ ꯃꯥꯡꯂꯣꯏ ꯍꯥꯏꯔꯤꯕ ꯕꯥꯏꯕꯜ ꯃꯩꯅ ꯆꯥꯛꯑꯝꯗꯕꯗꯨꯁꯨ ꯌꯦꯡꯕꯤꯌꯨ꯫ ꯑꯗꯨꯒ ꯃꯌꯥꯝ, ꯍꯥꯏꯔꯤꯕ ꯃꯩꯅ ꯆꯥꯛꯏꯕꯗꯨꯒꯤ ꯃꯔꯛꯇ ꯏꯁꯣꯔꯅ ꯃꯥꯒꯤ ꯃꯆꯥꯕꯨ ꯅꯨꯡꯁꯤ ꯍꯥꯏꯕꯁꯦ ꯏꯁꯣꯔꯅ ꯎꯍꯟꯅꯤꯡꯕꯒꯤ ꯃꯔꯝꯅ ꯌꯨꯝ ꯄꯨꯝꯅꯃꯛ ꯃꯊꯣꯟ ꯃꯊꯣꯟ ꯃꯩꯅ ꯆꯥꯛꯑꯒ ꯌꯨꯝ ꯑꯃꯈꯛ ꯃꯌꯥꯝ, ꯃꯊꯣꯟ ꯃꯊꯣꯟ ꯁꯥꯕ ꯌꯨꯝ ꯅꯠꯇꯦ꯫ ꯑꯗꯨꯕꯨ ꯃꯈꯣꯏꯅ ꯊꯥꯖꯕꯗꯣ, ꯊꯥꯖꯕꯒꯤ ꯃꯔꯝꯅ, ꯃꯈꯣꯏꯅ ꯏꯁꯣꯔꯕꯨ ꯅꯨꯡꯁꯤꯖꯕꯒꯤ ꯃꯔꯝꯅ ꯏꯁꯣꯔꯅ ꯃꯥꯒꯤ ꯅꯨꯡꯁꯤꯕꯗꯣ ꯏꯃꯨꯡ ꯑꯗꯨꯗ ꯎꯠꯊꯣꯛꯄꯤꯗꯨꯅ ꯃꯌꯥꯝ ꯄꯨꯝꯅꯃꯛ ꯃꯩ ꯆꯥꯛꯑꯒꯁꯨ ꯃꯥꯒꯤ ꯌꯨꯝ ꯃꯩꯅ ꯆꯥꯛꯑꯝꯗꯕ꯫ ꯑꯗꯨꯒ ꯍꯥꯏꯔꯤꯕ ꯌꯨꯝꯒꯤ ꯃꯄꯨ ꯑꯗꯨꯅ ꯀꯞꯄ ꯀꯞꯄꯒꯁꯨ ꯃꯥꯅ ꯍꯥꯏꯔꯛꯄꯅꯤ, ꯏꯁꯣꯔꯅ ꯀꯅꯥꯕꯨꯁꯨ ꯃꯤꯔꯥꯏꯗꯕꯅꯤ, ꯑꯗꯨꯕꯨ ꯃꯤꯑꯣꯏꯕꯅ ꯏꯁꯣꯔꯒꯤ ꯑꯆꯨꯝꯕ ꯅꯨꯡꯁꯤꯕ ꯃꯉꯥꯜ ꯈꯪꯉꯛꯇꯕ, ꯂꯩꯁꯦꯝꯕꯤꯔꯛꯄ ꯃꯄꯨꯕꯨ ꯌꯥꯝꯅ ꯍꯟꯊꯅ ꯊꯑꯣꯏ ꯋꯥꯑꯣꯏ ꯎꯁꯤꯜꯂꯛꯇꯕ ꯃꯇꯝꯗ ꯏꯁꯣꯔꯅ ꯋꯥꯌꯦꯟꯕꯒꯤꯗꯃꯛꯇ ꯂꯥꯛꯀꯗꯧꯔꯕꯒꯤ ꯃꯔꯝꯅ, ꯃꯩꯒꯤ ꯊꯥꯡ ꯄꯥꯏꯅ ꯁ꯭ꯋꯔꯒꯗꯨꯠ ꯂꯤꯁꯤꯡ ꯂꯤꯁꯤꯡꯒ ꯌꯤꯁꯨ ꯈ꯭ꯔꯤꯁꯇꯅ ꯂꯥꯛꯀꯗꯕꯒꯤ ꯃꯔꯝꯅ ꯏꯁꯣꯔ ꯀꯅꯥꯅꯣ ꯍꯥꯏꯕꯁꯦ ꯈꯪꯗꯕꯁꯤꯡꯗ ꯈꯪꯍꯟꯕꯁꯦ ꯏꯁꯣꯔ꯫ ꯃꯌꯥꯝꯗ ꯑꯩꯅ ꯃꯔꯨ ꯑꯣꯏꯅ ꯐꯣꯡꯗꯣꯛꯆꯅꯤꯡꯕꯗꯤ, ꯌꯦꯡꯕꯤꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯍꯧꯖꯤꯛꯀꯤ ꯑꯣꯏꯔꯤꯕ ꯃꯇꯝ, ꯂꯩꯕꯥꯛ ꯑꯃꯅ ꯂꯩꯕꯥꯛ ꯑꯃꯒꯤ ꯃꯊꯛꯇ ꯂꯥꯟꯗꯥꯕ, ꯑꯗꯨꯏꯗꯤ ꯅꯨꯡꯁꯤꯅꯗꯕ, ꯍꯥꯠꯇꯣꯛꯅꯔꯕ ꯑꯁꯤꯒꯤ ꯃꯇꯝꯁꯦ, ꯊꯋꯥꯏ ꯑꯁꯦꯡꯕꯅ, ꯍꯣꯂꯤ ꯁ꯭ꯄꯤꯔꯤꯠꯅ ꯊꯥꯖꯔꯕꯁꯤꯡꯒꯤ ꯅꯨꯡꯗ ꯃꯄꯨꯡ ꯐꯥꯅ ꯂꯣꯏꯅꯕꯤꯕꯒꯤ ꯃꯇꯝꯅꯤ꯫ ꯑꯔꯣꯏꯕ ꯅꯨꯃꯤꯠꯁꯤꯡꯗ ꯑꯁꯨꯝꯅ ꯑꯣꯏꯒꯅꯤ, ꯏꯁꯣꯔꯅ ꯍꯥꯏ, ꯑꯩꯅ ꯃꯤ ꯄꯨꯝꯅꯃꯛꯀꯤ ꯃꯊꯛꯇ ꯑꯩꯒꯤ ꯊꯋꯥꯏ ꯍꯩꯊꯒꯅꯤ꯫ ꯅꯈꯣꯏꯒꯤ ꯅꯆꯥꯅꯤꯄꯥꯁꯤꯡ ꯑꯃꯁꯨꯡ ꯅꯆꯥꯅꯨꯄꯤꯁꯤꯡꯅ ꯋꯥ ꯇꯥꯛꯊꯣꯛꯀꯅꯤ, ꯅꯈꯣꯏꯒꯤ ꯅꯍꯥꯔꯣꯜꯁꯤꯡꯅ ꯗꯔꯁꯟ ꯎꯒꯅꯤ, ꯅꯈꯣꯏꯒꯤ ꯑꯍꯟꯁꯤꯡꯅ ꯃꯪꯁꯤꯡ ꯃꯪꯒꯅꯤ, ꯑꯗꯨꯒ ꯑꯩꯒꯤ ꯏꯅꯥꯏ ꯅꯤꯄꯥꯁꯤꯡ ꯑꯃꯁꯨꯡ ꯏꯅꯥꯏ ꯅꯨꯄꯤꯁꯤꯡ ꯐꯥꯎꯕꯒꯤ ꯃꯊꯛꯇ ꯅꯨꯃꯤꯠꯁꯤꯡ ꯑꯗꯨꯗ ꯑꯩꯅ ꯑꯩꯒꯤ ꯊꯋꯥꯏ ꯍꯩꯊꯒꯅꯤ꯫ ꯑꯗꯨꯒ ꯃꯈꯣꯏꯅ ꯋꯥ ꯇꯥꯛꯊꯣꯛꯀꯅꯤ꯫ ꯑꯩꯅ ꯃꯊꯛ ꯑꯇꯤꯌꯥꯗ ꯑꯉꯛꯄ ꯊꯕꯛꯁꯤꯡ, ꯑꯗꯨꯒ ꯂꯩꯈꯥ ꯃꯥꯂꯦꯝꯗ ꯈꯨꯗꯝꯁꯤꯡ ꯎꯠꯀꯅꯤ, ꯏ, ꯃꯩ ꯑꯃꯁꯨꯡ ꯃꯩꯈꯨ ꯃꯄꯩ ꯃꯄꯩ꯫ ꯌꯦꯍꯣꯚꯥꯒꯤ ꯑꯆꯧꯕ ꯑꯃꯁꯨꯡ ꯑꯉꯛꯄ ꯅꯨꯃꯤꯠ ꯂꯥꯛꯇ꯭ꯔꯤꯉꯩꯗ ꯅꯨꯃꯤꯠꯄꯨ ꯑꯃꯝꯕ ꯑꯣꯜꯍꯟꯒꯅꯤ ꯑꯃꯁꯨꯡ ꯊꯥꯕꯨ ꯏ ꯑꯣꯜꯍꯟꯒꯅꯤ, ꯑꯗꯨꯒ ꯃꯁꯤ ꯊꯣꯛꯀꯅꯤ, ꯌꯦꯍꯣꯚꯥꯒꯤ ꯃꯤꯡ ꯀꯧꯖꯕ ꯃꯤ ꯈꯨꯗꯤꯡꯕꯨ ꯀꯟꯕꯤꯒꯅꯤ꯫ ꯑꯦꯃꯦꯟ, ꯑꯦꯃꯦꯟ, ꯍꯥꯂꯦꯂꯨꯌꯥ꯫ ꯃꯌꯥꯝ ꯌꯦꯡꯕꯤꯌꯨꯀꯣ꯫ ꯑꯔꯣꯏꯕ ꯅꯨꯃꯤꯠꯁꯤꯡ ꯑꯗꯨꯗ ꯏꯁꯣꯔꯅ ꯃꯥꯒꯤ ꯊꯋꯥꯏꯁꯦ ꯃꯅꯥꯏ ꯅꯨꯄꯥꯁꯤꯡ, ꯃꯅꯥꯏ ꯅꯨꯄꯤꯁꯤꯡ ꯐꯥꯎꯕꯒꯤ ꯃꯊꯛꯇ ꯍꯩꯊꯕꯤꯒꯅꯤ, ꯑꯗꯨꯒ ꯃꯈꯣꯏꯅ ꯋꯥ ꯇꯥꯛꯊꯣꯛꯀꯅꯤ꯫ ꯏꯁꯣꯔꯒꯤ ꯊꯋꯥꯏ ꯑꯁꯦꯡꯕꯅ ꯂꯣꯏꯅꯕꯤꯕꯒꯤ ꯆꯥꯎꯔꯕ ꯈꯨꯗꯝꯁꯦ, ꯏꯁꯣꯔꯒꯤ ꯑꯐꯕ ꯋꯥꯄꯥꯎ, ꯖꯤꯁꯨ ꯈ꯭ꯔꯤꯁꯇꯒꯤ ꯑꯐꯕ ꯋꯥꯄꯥꯎ ꯂꯣꯏꯕꯤꯈꯤꯕ, ꯏꯁꯣꯔꯅ ꯂꯥꯛꯄ, ꯑꯗꯨꯒ ꯁꯤꯕ, ꯐꯨꯝꯕ, ꯍꯤꯡꯒꯠꯄꯁꯦ, ꯑꯁꯤꯒꯤ ꯋꯥꯄꯥꯎꯁꯦ ꯃꯔꯨꯑꯣꯏꯅ ꯏꯁꯣꯔꯅ ꯑꯩꯈꯣꯏꯕꯨ ꯅꯨꯡꯁꯤꯕꯤꯈ꯭ꯔꯦ ꯍꯥꯏꯕꯁꯦ ꯃꯥꯅ ꯐꯣꯡꯗꯣꯛꯀꯅꯤ꯫ ꯑꯗꯨꯒ ꯌꯦꯡꯕꯤꯌꯨ ꯃꯁꯤꯗ, ꯑꯗꯨꯒ ꯂꯩꯈꯥ ꯃꯥꯂꯦꯝꯗ ꯈꯨꯗꯝꯁꯤꯡ ꯎꯠꯀꯅꯤ꯫ ꯑꯔꯣꯏꯕ ꯃꯇꯝꯒꯤ ꯈꯨꯗꯝꯁꯤꯡꯁꯦ ꯀꯔꯤꯅꯣ? ꯏ, ꯃꯩ ꯑꯃꯁꯨꯡ ꯃꯩꯈꯨ ꯃꯄꯩ ꯃꯄꯩ, ꯍꯧꯖꯤꯛ ꯑꯃꯦꯔꯤꯀꯥꯅ ꯈꯨꯗꯝꯅꯤ꯫ ꯑꯗꯨꯒ ꯇꯥꯏꯕꯪ ꯄꯥꯟꯕꯒꯤ ꯃꯐꯝ ꯑꯌꯥꯝꯕꯗ ꯌꯦꯡꯕꯤꯌꯨ, ꯏ, ꯃꯩ ꯑꯃꯁꯨꯡ ꯃꯩꯈꯨ ꯃꯄꯩ ꯃꯄꯩ, ꯌꯨꯝ ꯃꯩ ꯊꯥꯔꯦ꯫ ꯑꯗꯨꯒ ꯏꯁꯣꯔꯒꯤ ꯈꯨꯔꯨꯝꯅꯕꯒꯤ ꯃꯐꯝ ꯐꯥꯎꯕꯗ ꯆꯔꯆ ꯃꯩ ꯊꯥꯔꯦ, ꯕꯤꯜꯗꯤꯡ ꯗꯣꯂꯥꯟ ꯃꯊꯣꯟ ꯃꯊꯣꯟ ꯆꯥꯛꯑꯦ, ꯃꯤꯑꯣꯏ ꯀꯌꯥ ꯀꯌꯥ ꯁꯤꯅꯔꯦ, ꯍꯥꯠꯇꯣꯛꯅꯔꯦ, ꯏ ꯇꯥꯍꯜꯂꯦ, ꯏ, ꯃꯩ ꯑꯃꯁꯨꯡ ꯃꯩꯈꯨ ꯃꯄꯩ ꯃꯄꯩ꯫ ꯑꯔꯣꯏꯕ ꯅꯨꯃꯤꯠꯁꯤꯡꯗ ꯍꯧꯖꯤꯛ ꯊꯋꯥꯏ ꯑꯁꯦꯡꯕꯅ ꯃꯄꯨꯡ ꯐꯥꯅ ꯂꯣꯏꯅꯕꯤꯕꯒꯤ ꯃꯇꯝꯅꯤ꯫ ꯃꯔꯝ ꯑꯗꯨꯅ ꯏꯁꯣꯔꯒꯤ ꯃꯥꯌꯣꯛꯇ ꯋꯥ ꯉꯥꯡꯕ ꯅꯠꯇ꯭ꯔꯒꯁꯨ ꯏꯁꯣꯔꯒꯤ ꯊꯋꯥꯏꯅ ꯂꯣꯏꯅꯕ, ꯏꯁꯣꯔꯅ ꯈꯟꯗꯣꯛꯄꯤꯕ ꯃꯆꯥꯗ ꯑꯩꯈꯣꯏ ꯊꯃꯣꯏ ꯅꯥꯍꯟꯕ, ꯋꯥꯍꯟꯕ, ꯉꯥꯡꯕꯤꯕ ꯑꯁꯤ ꯐꯥꯎꯕꯗ ꯏꯁꯣꯔꯅ ꯌꯥꯗꯕꯗꯨ ꯑꯣꯏ꯫ ꯑꯗꯨꯒ ꯃꯌꯥꯝ, ꯕꯥꯏꯕꯜꯒꯤ ꯃꯐꯝꯗ, ꯑꯇꯣꯞꯄ ꯃꯐꯝꯗ ꯁꯨꯃꯥꯏꯅꯁꯨ ꯍꯥꯏ, ꯑꯩꯈꯣꯏꯅ ꯖꯤꯁꯨ ꯈ꯭ꯔꯤꯁꯇꯗ ꯉꯥꯡꯕ ꯃꯍꯥꯛ ꯑꯗꯣ ꯀꯣꯛꯄꯤꯒꯅꯤ, ꯑꯗꯨꯕꯨ ꯊꯋꯥꯏ ꯑꯁꯦꯡꯕꯗ ꯉꯥꯡꯕ ꯃꯍꯥꯛ ꯑꯗꯣ ꯍꯧꯖꯤꯛꯀꯤ ꯖꯨꯒꯇꯁꯨ, ꯂꯥꯛꯀꯗꯕ ꯖꯨꯒꯁꯤꯡꯗꯁꯨ ꯀꯣꯛꯄꯤꯔꯣꯏ ꯍꯥꯏꯕꯅꯤ꯫ ꯊꯋꯥꯏ ꯑꯁꯦꯡꯕꯗ ꯉꯥꯡꯕ ꯃꯍꯥꯛ ꯑꯗꯨ ꯀꯣꯛꯄꯤꯔꯣꯏ꯫ ꯑꯗꯨꯏꯗꯤ ꯍꯧꯖꯤꯛ ꯊꯋꯥꯏ ꯑꯁꯦꯡꯕꯅ ꯌꯤꯁꯨ ꯈ꯭ꯔꯤꯁꯇ ꯊꯥꯖꯔꯕꯁꯤꯡꯒꯤ ꯅꯨꯡꯗ ꯂꯣꯏꯅꯕꯤꯕ ꯃꯇꯝꯅꯤ꯫ ꯌꯤꯁꯨ ꯈ꯭ꯔꯤꯁꯇ ꯊꯥꯖꯕ ꯄꯨꯝꯅꯃꯛ ꯅꯠꯇꯦ ꯃꯌꯥꯝ, ꯇꯁꯦꯡꯅ ꯊꯥꯖꯕ, ꯃꯤꯡ ꯈꯛꯇꯒꯤ ꯊꯥꯖꯕ ꯅꯠꯇꯦ, ꯅꯧꯅ ꯄꯣꯛꯆꯕꯁꯤꯡꯗꯣ, ꯑꯗꯨꯒ ꯏꯁꯣꯔꯒꯤ ꯊꯋꯥꯏꯅ ꯂꯣꯏꯅꯕꯤꯕꯒꯤ ꯃꯇꯝꯅꯤ꯫ ꯌꯦꯡꯕꯤꯌꯨ, ꯑꯩ ꯏꯁꯣꯔꯒꯤ ꯋꯥꯍꯩ ꯑꯁꯤ ꯄꯥꯊꯣꯛꯆꯔꯛꯀꯦ꯫ ꯃꯦꯊ꯭ꯌꯨ ꯄꯟꯗꯨꯞ 12ꯒꯤ ꯄꯗ 31 ꯑꯃꯁꯨꯡ 32 ꯑꯁꯤꯗ ꯑꯁꯨꯝꯅ ꯍꯥꯏ, "ꯃꯔꯝ ꯑꯗꯨꯅ ꯑꯩꯅ ꯅꯈꯣꯏꯗ ꯍꯥꯏꯔꯤ, ꯃꯤꯒꯤ ꯄꯥꯞ ꯈꯨꯗꯤꯡ ꯑꯃꯁꯨꯡ ꯊꯤꯅ ꯉꯥꯡꯕ ꯈꯨꯗꯤꯡ ꯀꯣꯛꯄꯤꯒꯅꯤ, ꯑꯗꯨꯕꯨ ꯊꯋꯥꯏ ꯑꯁꯦꯡꯕꯕꯨ ꯊꯤꯅ ꯉꯥꯡꯕ ꯃꯍꯥꯛꯄꯨ ꯊꯤꯅ ꯉꯥꯡꯕꯗꯤ ꯀꯣꯛꯄꯤꯔꯣꯏ꯫ ꯃꯤꯒꯤ ꯃꯆꯥꯅꯨꯄꯥ ꯑꯗꯨꯒꯤ ꯃꯊꯛꯇ ꯋꯥ ꯉꯥꯡꯕ ꯃꯍꯥꯛꯄꯨ ꯀꯣꯛꯄꯤꯒꯅꯤ, ꯑꯗꯨꯕꯨ ꯊꯋꯥꯏ ꯑꯁꯦꯡꯕꯒꯤ ꯃꯊꯛꯇ ꯉꯥꯡꯕ ꯃꯍꯥꯛꯄꯨ ꯍꯧꯖꯤꯛꯀꯤ ꯖꯨꯒꯇꯁꯨ ꯂꯥꯛꯀꯗꯕ ꯖꯨꯒꯀꯤ ꯃꯇꯝꯗꯁꯨ ꯀꯣꯛꯄꯤꯔꯣꯏ" ꯍꯥꯏ꯫ ꯑꯦꯃꯦꯟ꯫ ꯌꯦꯡꯕꯤꯌꯨ, ꯊꯋꯥꯏ ꯑꯁꯦꯡꯕꯗ ꯉꯥꯡꯕ ꯖꯨꯒ, ꯍꯟꯗꯛꯀꯤ ꯂꯥꯛꯏꯕ ꯍꯟꯗꯛꯀꯤꯁꯤꯒꯁꯨ ꯃꯇꯝ ꯄꯨꯝꯅꯃꯛꯇ ꯀꯣꯛꯄꯤꯔꯣꯏ ꯍꯥꯏꯕꯅꯤ꯫ ꯑꯁꯨꯛꯀꯤ ꯃꯇꯤꯛ ꯏꯁꯣꯔꯒꯤ ꯑꯁꯥꯎꯕꯅꯤ꯫ ꯑꯗꯨ ꯑꯣꯏꯕ ꯇꯥꯔꯒꯗꯤ ꯀꯔꯤꯅꯣ? ꯊꯋꯥꯏ ꯑꯁꯦꯡꯕꯅ ꯊꯥꯖꯔꯕꯁꯤꯡꯒꯤ ꯅꯨꯡꯗ ꯂꯣꯏꯅꯕꯤꯔꯕ ꯃꯇꯝꯅꯤ꯫ ꯃꯔꯝ ꯑꯗꯨꯅ ꯉꯁꯤ ꯏꯁꯣꯔꯒꯤ ꯃꯇꯥꯡꯗ ꯉꯥꯡꯕ, ꯀꯅꯥꯒꯨꯝꯕ ꯊꯥꯖꯕ ꯑꯃꯗ ꯊꯃꯣꯏ ꯅꯥꯍꯟꯕ ꯅꯠꯇ꯭ꯔꯒ ꯋꯥꯍꯟꯕ ꯑꯁꯤ ꯐꯥꯎꯕꯗ ꯏꯁꯣꯔꯗꯒꯤ ꯆꯩꯅꯥ ꯂꯥꯛꯏ ꯃꯌꯥꯝ꯫ ꯑꯩꯅ ꯍꯥꯏꯖꯔꯤꯕꯁꯤ ꯑꯩꯒꯤ ꯄꯨꯟꯁꯤꯗ ꯑꯦꯛꯁꯄꯤꯔꯤꯌꯦꯟꯁ ꯂꯩꯔꯒ ꯑꯩꯅ ꯍꯥꯏꯖꯕꯅꯤ꯫ ꯑꯩꯒꯤ ꯄꯨꯟꯁꯤꯒꯤ ꯁꯥꯈꯤ, ꯇꯦꯁꯇꯤꯃꯣꯅꯤ ꯃꯌꯥꯝꯗꯁꯨ ꯑꯩꯅ ꯃꯔꯛ ꯃꯔꯛꯇ ꯐꯣꯡꯗꯣꯛꯆꯕꯅꯤ꯫ ꯏꯁꯣꯔꯅ ꯑꯩꯕꯨ ꯀꯟꯕꯤꯕ, ꯑꯩꯉꯣꯟꯗ ꯎꯍꯟꯕꯤꯕ, ꯑꯩꯕꯨ ꯂꯣꯏꯅꯕꯤꯕ, ꯑꯩ ꯈꯛꯇ ꯅꯠꯇꯅ ꯑꯩꯒꯤ ꯅꯨꯄꯤ, ꯑꯩꯒꯤ ꯏꯆꯥꯁꯤꯡꯗ꯫ ꯑꯗꯣ ꯉꯁꯤꯗꯤ ꯃꯌꯥꯝꯗ ꯑꯩꯉꯣꯟꯗ ꯊꯃꯣꯏ ꯅꯥꯍꯜꯂꯛꯄ ꯃꯇꯝꯗ, ꯑꯩꯉꯣꯟꯗ ꯊꯃꯣꯏꯗ ꯅꯨꯡꯉꯥꯏꯇꯕ ꯐꯥꯎꯔꯛꯄ ꯃꯇꯝꯗ, ꯑꯩꯉꯣꯟꯗ ꯊꯃꯣꯏ ꯅꯥꯍꯜꯂꯛꯏꯕ ꯃꯤꯁꯤꯡꯗꯣ, ꯅꯠꯇ꯭ꯔꯒꯁꯨ ꯑꯩꯉꯣꯟꯗ ꯉꯥꯡꯉꯛꯄ ꯃꯤꯁꯤꯡꯗ ꯏꯁꯣꯔꯅ ꯑꯩꯒꯤ ꯍꯦꯛ ꯃꯤꯠ ꯃꯃꯥꯡꯗ ꯎꯍꯟꯕꯤꯕ ꯊꯧꯗꯣꯛ ꯈꯔꯗꯪ ꯑꯩ ꯃꯌꯥꯝꯗ ꯐꯣꯡꯗꯣꯛꯆꯒꯦ꯫ ꯃꯌꯥꯝ, ꯑꯩꯈꯣꯏꯒꯤ ꯃꯥꯃꯣꯁꯤꯡ ꯊꯣꯛꯄ ꯑꯃꯅ ꯑꯩꯉꯣꯟꯗ ꯑꯃꯁꯨꯡ ꯑꯩꯒꯤ ꯏꯆꯥꯁꯤꯡꯗ ꯖꯤꯁꯨ ꯈ꯭ꯔꯤꯁꯇꯒꯤ ꯃꯇꯥꯡꯗ ꯑꯩꯈꯣꯏꯅ ꯋꯥꯄꯥꯎ ꯍꯥꯏꯕ ꯃꯇꯝꯗ ꯀꯔꯦꯝ ꯀꯊꯥꯏꯅꯕ, ꯅꯣꯛꯀ꯭ꯔꯦꯝ ꯍꯥꯏꯀ꯭ꯔꯦꯝꯅꯕ, ꯅꯈꯣꯏꯒꯤ ꯖꯤꯁꯨ ꯀ꯭ꯔꯣꯁꯇ ꯄꯥꯡ ꯇꯤꯡꯉꯒ ꯍꯥꯠꯈꯤꯕꯗꯨꯕꯨ ꯈꯨꯔꯝꯃꯤ, ꯃꯥꯗꯤ ꯍꯥꯎꯒꯤ ꯂꯥꯏꯅꯤ, ꯑꯪꯒ꯭ꯔꯦꯖꯅ ꯁꯟꯗꯣꯛꯑꯝꯕ ꯙꯔꯃꯅꯤ, ꯃꯥꯗꯤ ꯃꯤꯅ ꯍꯥꯠꯄꯤꯕ ꯉꯝꯕ, ꯍꯥꯠꯄꯤꯕ ꯀꯩꯁꯨꯝ ꯇꯧ ꯉꯝꯗꯕꯗꯨꯕꯨ ꯀꯥꯏꯅ ꯍꯥꯏꯔꯛꯄ꯫ ꯑꯗꯨꯒ ꯅꯣꯡꯃꯁꯨ ꯐꯣꯟ ꯇꯧꯔꯒ "ꯑꯩ ꯁꯔꯒꯗ ꯀꯥꯔꯤ" ꯍꯥꯏꯅ ꯈꯔ ꯑꯩꯈꯣꯏ ꯀꯔꯦꯝ ꯀꯊꯥꯏꯅꯕꯒꯤ ꯃꯑꯣꯡꯗ "ꯅꯣꯏꯒꯤ ꯖꯤꯁꯨ ꯎꯅꯔꯦ" ꯀꯥꯏꯅ ꯍꯥꯏꯔꯛꯄ꯫ ꯊꯃꯣꯏꯗ ꯈꯤꯇꯪ ꯅꯨꯡꯉꯥꯏꯇꯕ ꯐꯥꯎꯖꯩ꯫ ꯑꯗꯨꯒ ꯃꯌꯥꯝ, ꯑꯩꯅꯗꯤ ꯀꯩꯁꯨꯝ ꯍꯥꯏꯖꯈꯤꯗꯦ, ꯑꯗꯨꯕꯨ ꯅꯨꯃꯤꯠ ꯅꯤꯅꯤ ꯍꯨꯝꯅꯤꯒꯤ ꯃꯇꯨꯡꯗ ꯏꯀꯟ ꯀꯟꯕ ꯍꯥꯏꯔꯤꯕ ꯃꯥꯃꯣ ꯑꯗꯣ, ꯃꯥꯗꯣ BP stroke ꯇꯧꯔꯒ ꯃꯍꯥꯛ ꯀꯟꯕ ꯉꯝꯗꯦ, ꯒꯨꯋꯥꯍꯥꯇꯤꯗ ꯄꯨꯔꯦ꯫ ꯑꯃꯁꯨꯡ ꯑꯩꯅ ꯐꯣꯟ ꯇꯧꯔꯒ, "ꯃꯥꯃꯣ, ꯑꯩꯉꯣꯟꯗ ꯅꯤꯡꯁꯤꯡꯉꯛꯄꯒꯤ ꯃꯔꯝꯅ ꯅꯪꯒꯤ ꯅꯔꯥꯜ ꯄꯨꯝꯅꯃꯛ ꯀꯣꯛꯄꯤꯔꯕꯅꯤ, ꯃꯥꯃꯣ, ꯅꯪꯕꯨ" ꯍꯥꯏꯅ ꯑꯩꯈꯣꯏꯅꯗꯤ ꯍꯥꯏ, ꯑꯗꯨꯕꯨ ꯀꯟꯕꯗꯤ ꯉꯝꯈꯤꯗ꯭ꯔꯦ꯫ ꯑꯗꯣ ꯏꯁꯣꯔꯅ ꯃꯥꯕꯨ ꯇꯦꯛꯇ ꯀꯥꯏꯗꯅ ꯊꯝꯕꯤꯕ ꯑꯣꯏꯁꯅꯨ ꯍꯥꯏꯅ ꯏꯁꯣꯔꯗ ꯈꯨꯔꯝꯃꯤ꯫ ꯏꯀꯟ ꯀꯟꯕ ꯃꯌꯥꯝ, ꯏꯀꯟ ꯀꯜꯂꯝꯕ ꯑꯍꯟ ꯅꯠꯇꯦ, ꯑꯗꯨꯕꯨ ꯈꯨꯗꯛꯇ ꯑꯩꯅ ꯑꯁꯦ ꯑꯩꯉꯣꯟꯗꯗꯤ ꯐꯥꯎꯖꯩ ꯃꯗꯨꯗꯤ, ꯑꯣ, ꯁꯨꯃꯥꯏꯅ ꯇꯧꯕꯒꯤ ꯃꯔꯝꯅꯅꯤ ꯍꯥꯏꯗꯨꯅ꯫ ꯑꯗꯨꯒꯤ ꯃꯇꯨꯡꯗ ꯑꯩꯈꯣꯏꯒꯤ ꯏꯌꯥꯝꯕꯁꯤꯡ ꯑꯃꯅ ꯅꯣꯡꯃ ꯑꯩꯒꯤ ꯊꯃꯣꯏ, ꯑꯩꯉꯣꯟꯗ, ꯃꯔꯨꯑꯣꯏꯅ ꯑꯩꯅ ꯖꯤꯁꯨ ꯈ꯭ꯔꯤꯁꯇ ꯊꯥꯖꯩ ꯍꯥꯏꯕꯒꯤ ꯃꯔꯝꯅ ꯑꯩꯉꯣꯟꯗ ꯃꯑꯣꯡ ꯑꯃꯗ ꯑꯩꯉꯣꯟꯗ ꯌꯥꯝꯅ ꯏꯟꯁꯜ ꯇꯧꯔꯛꯄ꯫ ꯑꯗꯣ ꯑꯩꯒꯤ ꯊꯃꯣꯏ ꯅꯨꯡꯉꯥꯏꯇꯅ ꯑꯩ ꯊꯣꯛꯂꯛꯈꯤ꯫ ꯑꯗꯨꯒ ꯅꯨꯃꯤꯠ ꯅꯤꯅꯤ ꯍꯨꯝꯅꯤꯒꯤ ꯃꯇꯨꯡꯗ ꯃꯥꯒꯤ ꯅꯥꯀꯟ ꯑꯃ ꯃꯥꯁꯦ ꯄꯦꯔꯥꯂꯥꯏꯁ ꯆꯤꯡꯕꯅꯤ꯫ ꯑꯗꯣ ꯑꯩꯗꯤ ꯈꯪꯉꯦ ꯃꯁꯤ ꯏꯁꯣꯔꯅ ꯆꯩ ꯊꯥꯔꯛꯄꯅꯤ, ꯃꯔꯝ ꯑꯗꯨꯅ ꯃꯥꯒꯤꯗꯃꯛꯇ ꯑꯩ ꯍꯥꯏꯖꯕꯤ, ꯏꯄꯥ ꯈꯪꯖꯗꯅ ꯇꯧꯕꯅꯤ ꯍꯥꯏꯗꯨꯅ꯫ ꯑꯗꯨꯒ ꯃꯌꯥꯝ, ꯃꯊꯪꯗ ꯑꯩꯅ ꯐꯣꯡꯗꯣꯛꯆꯒꯗꯧꯔꯤꯕꯁꯦ ꯃꯌꯥꯝ, ꯑꯩꯅ ꯏꯁꯣꯔꯒꯤ ꯑꯩꯈꯣꯏꯒꯤ ꯊꯧꯒꯜ ꯇꯧꯖꯕ ꯃꯇꯝꯗ ꯂꯩꯇ ꯂꯥꯏꯔꯁꯤꯡꯗꯁꯨ ꯃꯌꯥꯝ ꯑꯩꯅ ꯃꯇꯦꯡ ꯄꯥꯡꯕꯁꯦ ꯑꯩꯅ ꯄꯥꯡꯖꯕꯅꯤ꯫ ꯑꯗꯨꯒ ꯀꯅꯥꯒꯨꯝꯕ ꯌꯨꯝ ꯑꯃꯗ ꯃꯥ ꯃꯇꯦꯡ ꯄꯥꯡꯉꯨꯔꯦ꯫ ꯑꯗꯨꯒ ꯃꯉꯣꯟꯗ ꯍꯣꯂꯤ ꯕꯥꯏꯕꯜ ꯄꯤꯔꯝꯃꯦ꯫ ꯑꯗꯨꯒ ꯄ꯭ꯔꯥꯊꯅꯥ ꯇꯧꯔꯒ ꯑꯩꯅ ꯊꯣꯛꯂꯛꯄ ꯃꯇꯝꯗ ꯌꯨꯝꯗꯨꯒ ꯊꯪꯅꯕ ꯑꯍꯟ ꯑꯃꯅ ꯑꯩꯉꯣꯟꯗ, "ꯅꯪꯒꯤ ꯖꯤꯁꯨꯅ ꯐꯍꯟꯕ ꯉꯝꯒꯗ꯭ꯔꯣ?" ꯀꯥꯏꯅ ꯍꯥꯏꯔꯛꯄꯗ ꯃꯌꯥꯝ ꯑꯩꯁꯦ ꯊꯨꯛ ꯂꯥꯎꯈꯤꯕ, ꯊꯃꯣꯏꯗ ꯊꯨꯛ ꯂꯥꯎꯋꯦ꯫ ꯑꯗꯨꯒ ꯑꯩꯁꯦ ꯀꯩꯁꯨꯝ ꯍꯥꯏꯔꯝꯗꯉꯩ ꯂꯥꯛꯑꯦ꯫ ꯑꯗꯨꯒ ꯃꯊꯪꯒꯤ ꯍꯦꯛ ꯅꯣꯡꯉꯥꯜꯂꯛꯄꯗ ꯍꯥꯏꯔꯤꯕ ꯑꯍꯟ ꯑꯗꯨ ꯁꯤꯔꯦ ꯍꯥꯏꯗꯨꯅ ꯄꯥꯎ ꯇꯥꯏ ꯃꯌꯥꯝ꯫ ꯑꯉꯛꯄ ꯑꯃ ꯐꯥꯎꯋꯦ꯫ ꯑꯗꯨꯒ ꯑꯩꯈꯣꯏꯒꯤ ꯏꯃꯥꯟꯅꯕꯁꯤꯡ ꯑꯃ ꯃꯌꯥꯝ, ꯃꯥꯁꯦ ꯏꯁꯣꯔꯒꯤ ꯊꯧꯒꯜꯁꯨ ꯈꯔ ꯈꯔ ꯇꯧꯏ꯫ ꯑꯗꯣ ꯅꯣꯡꯃ ꯃꯥꯅ ꯑꯩꯉꯣꯟꯗ ꯑꯩꯒꯤ ꯊꯃꯣꯏ ꯌꯥꯝꯅ ꯅꯥꯕ ꯋꯥꯍꯩ ꯑꯃ, ꯑꯩꯒꯤ ꯊꯃꯣꯏ ꯅꯨꯡꯉꯥꯏꯇꯕ ꯋꯥꯍꯩ ꯑꯃ ꯃꯥꯅ ꯑꯩꯒꯤ ꯃꯐꯝꯗ ꯍꯥꯏꯔꯛꯄꯅꯦ꯫ ꯑꯗꯨꯒ ꯑꯩ ꯊꯃꯣꯏ ꯈꯔ ꯅꯨꯡꯉꯥꯏꯈꯤꯗꯦ꯫ ꯑꯗꯣ ꯈꯔꯅꯤꯒꯤ ꯃꯇꯨꯡꯗ ꯃꯥꯒꯤ ꯏꯃꯨꯡꯗ ꯌꯥꯝꯅ ꯑꯋꯥ ꯑꯅꯥ, ꯌꯥꯝ ꯆꯥꯎꯕ ꯑꯋꯥ ꯑꯅꯥ ꯊꯣꯛꯈꯤ꯫ ꯑꯗꯨꯒ ꯃꯌꯥꯝ ꯑꯁꯤꯅ ꯑꯩꯒꯤ ꯄꯨꯟꯁꯤꯒꯤ ꯀꯩꯅꯣ ꯉꯥꯛꯇꯅꯤ ꯃꯌꯥꯝꯁꯦ꯫ ꯑꯗꯨꯒ ꯑꯩꯒꯤ ꯏꯅꯥꯎꯅꯨꯄꯥꯁꯤꯡ ꯑꯃꯅ ꯅꯣꯡꯃ ꯑꯩꯉꯣꯟꯗ, ꯑꯩꯈꯣꯏꯒꯤ ꯑꯗꯨꯝ ꯑꯩꯅ ꯑꯗꯨꯝ ꯐꯣꯟ ꯇꯧꯕ ꯋꯥꯔꯤ ꯁꯥꯟꯅꯕꯗꯒꯤ ꯑꯩꯉꯣꯟꯗ ꯌꯥꯝꯅ ꯊꯃꯣꯏ ꯅꯥꯕ ꯋꯥꯍꯩ, ꯑꯗꯨꯒ ꯃꯥꯅ ꯑꯩꯈꯣꯏꯒꯤ ꯀꯔꯦꯝ ꯀꯊꯥꯏꯅꯕ, ꯎꯁꯤꯠ ꯊꯑꯣꯏꯗꯅ ꯇꯧꯔꯛꯄ ꯃꯇꯝꯗ ꯑꯩ ꯋꯥꯈꯜ ꯅꯨꯡꯉꯥꯏꯈꯤꯗꯦ, ꯑꯃꯁꯨꯡ ꯑꯩꯅꯁꯨ ꯃꯉꯣꯟꯗ ꯈꯔ ꯈꯨꯝꯈꯤ, ꯑꯩꯅꯁꯨ ꯉꯥꯡꯈꯤ꯫ ꯑꯗꯣ ꯃꯇꯝꯗꯨꯗꯗꯤ ꯃꯥꯁꯤ ꯌꯥꯝꯅ ꯏꯅꯥꯛ ꯀꯩꯔꯥꯛ ꯈꯨꯟꯕ ꯑꯣꯏꯔꯝꯃꯤ꯫ ꯑꯗꯨꯕꯨ ꯈꯔꯅꯤꯒꯤ ꯃꯇꯨꯡꯗ ꯃꯥꯒꯤ ꯄꯨꯟꯁꯤꯁꯦ ꯑꯁꯨꯛꯀꯤ ꯃꯇꯤꯛ ꯋꯥꯕ ꯃꯌꯥꯝ, ꯃꯥꯒꯤ ꯑꯁꯨꯛꯀꯤ ꯃꯇꯤꯛ ꯑꯋꯥꯕꯒꯤ ꯄꯨꯟꯁꯤ ꯑꯣꯏꯈꯤ꯫ ꯃꯁꯤ ꯈꯔ ꯈꯛꯇꯅꯤ ꯃꯌꯥꯝ ꯑꯩꯅ ꯐꯣꯡꯗꯣꯛꯆꯔꯤꯕꯁꯤ꯫ ꯑꯗꯨꯒ ꯏꯁꯣꯔꯅ ꯑꯩꯉꯣꯟꯗ ꯂꯣꯏꯅꯩ ꯍꯥꯏꯕꯁꯦ ꯑꯩꯅ ꯈꯪꯖꯔꯛꯄꯁꯦ, ꯑꯩꯅ ꯀꯔꯤꯒꯨꯝꯕ ꯐꯠꯇꯕ ꯉꯥꯡꯕ, ꯃꯤꯒꯤ ꯊꯃꯣꯏ ꯅꯥꯍꯟꯕ ꯑꯩꯒꯤ ꯋꯥꯍꯩꯗꯒꯤ ꯊꯣꯛꯄ ꯇꯥꯔꯒꯗꯤ, ꯑꯩꯒꯤ ꯍꯛꯆꯥꯡꯗ ꯑꯋꯥꯕ ꯅꯨꯡꯉꯥꯏꯇꯕ, ꯑꯩꯒꯤ ꯍꯛꯆꯥꯡꯗ ꯑꯩꯈꯣꯏꯒꯤ ꯅꯨꯡꯉꯥꯏꯇꯕ ꯀꯌꯥ ꯑꯃ ꯐꯥꯎꯏ꯫ ꯑꯩ ꯂꯩꯕ ꯉꯝꯗꯕ, ꯁꯦ ꯏꯁꯣꯔꯅ ꯐꯠꯇꯕ ꯇꯧꯍꯟꯕꯁꯤꯁꯨ ꯏꯁꯣꯔꯅ ꯇꯧꯍꯟꯗꯦ꯫ ꯑꯗꯨ ꯃꯁꯤ ꯕꯥꯏꯕꯜꯗ ꯍꯥꯏ ꯃꯌꯥꯝ, ꯊꯋꯥꯏ ꯑꯁꯦꯡꯕꯅ ꯅꯈꯣꯏꯗ ꯂꯣꯏꯅꯕꯤꯔꯛꯄ ꯃꯇꯝꯗ ꯅꯈꯣꯏꯗ ꯑꯆꯨꯝꯕ ꯄꯨꯝꯅꯃꯛꯇ ꯂꯝꯖꯤꯡꯒꯅꯤ, ꯃꯈꯣꯏꯅ ꯊꯣꯛꯀ ꯊꯣꯛꯀꯗꯕꯗꯨ ꯅꯈꯣꯏꯗ ꯎꯍꯟꯒꯅꯤ ꯍꯥꯏꯗꯨꯅ ꯐꯣꯡꯗꯣꯛꯄꯤ꯫ ꯑꯃꯁꯨꯡ ꯑꯩꯉꯣꯟꯗ ꯐꯣꯟ ꯇꯧꯕꯤꯔꯛꯏ, "ꯑꯣꯖꯥ, ꯑꯩ ꯄ꯭ꯔꯦꯌꯔ ꯇꯧꯕꯤꯌꯨ, ꯄ꯭ꯔꯦꯌꯔ ꯇꯧꯕꯤꯌꯨ" ꯍꯥꯏꯅ ꯃꯌꯥꯝ꯫ ꯑꯩꯗꯤ ꯀꯅꯥꯁꯨ ꯅꯠꯆꯗꯦ, ꯑꯩ ꯄꯥꯁꯇꯔ ꯅꯠꯆꯗꯦ, ꯑꯗꯨꯕꯨ ꯖꯤꯁꯨ ꯈ꯭ꯔꯤꯁꯇꯅ ꯄꯨꯝꯅꯃꯛꯄꯨ ꯐꯍꯟꯕ ꯄꯥꯝꯃꯤ꯫ ꯑꯗꯨꯒ ꯕꯥꯏꯕꯜ ꯃꯤ ꯄꯨꯝꯅꯃꯛꯇ ꯑꯐꯕ ꯄꯥꯎ ꯁꯟꯗꯨ, ꯊꯥꯖꯔꯕ ꯑꯃꯁꯨꯡ ꯕꯥꯞꯇꯥꯏꯖ ꯂꯧꯔꯕ ꯃꯍꯥꯛꯄꯨ ꯀꯟꯕꯤꯒꯅꯤ, ꯊꯥꯖꯗꯕ ꯑꯗꯨꯕꯨ ꯑꯔꯥꯟꯕ ꯇꯥꯍꯟꯒꯅꯤ꯫ ꯈꯨꯗꯝꯁꯤꯡ ꯑꯁꯤ ꯊꯥꯖꯕ ꯃꯤꯁꯤꯡꯒ ꯂꯣꯏꯅꯒꯅꯤ, ꯃꯈꯣꯏꯅ ꯑꯩꯒꯤ ꯃꯤꯡꯗ ꯚꯨꯠꯁꯤꯡ ꯇꯥꯟꯊꯣꯛꯀꯅꯤ, ꯃꯈꯣꯏꯅ ꯑꯅꯧꯕ ꯂꯣꯟꯁꯤꯡ ꯉꯥꯡꯒꯅꯤ, ꯃꯈꯣꯏꯅ ꯂꯤꯟꯁꯤꯡ ꯄꯥꯏꯈꯠꯀꯅꯤ, ꯃꯈꯣꯏꯅ ꯍꯨ ꯊꯛꯂꯕꯁꯨ ꯃꯗꯨꯅ ꯃꯈꯣꯏꯕꯨ ꯀꯔꯤꯁꯨ ꯑꯃꯥꯡꯕ ꯊꯣꯛꯍꯜꯂꯣꯏ꯫ ꯃꯈꯣꯏꯅ ꯑꯅꯥꯕꯁꯤꯡꯒꯤ ꯃꯊꯛꯇ ꯈꯨꯠ ꯊꯝꯕꯗ ꯐꯒꯅꯤ ꯍꯥꯏꯅ ꯕꯥꯏꯕꯜꯅ ꯇꯥꯛꯄꯤ꯫ ꯃꯔꯝ ꯑꯗꯨꯅ ꯑꯩꯅ ꯑꯅꯥꯕꯁꯤꯡꯒꯤ ꯃꯊꯛꯇ ꯈꯨꯠ ꯊꯝꯖꯕ, ꯄ꯭ꯔꯦꯌꯔ ꯇꯧꯖꯕ ꯃꯇꯝꯗ ꯐꯔꯦ, ꯐꯔꯦ ꯍꯥꯏꯗꯨꯅ ꯃꯌꯥꯝ ꯍꯥꯏꯕꯤꯔꯦ ꯃꯌꯥꯝ꯫ ꯑꯁꯤ ꯄꯨꯝꯅꯃꯛꯁꯦ ꯏꯄꯥ ꯏꯁꯣꯔꯒꯤ ꯊꯋꯥꯏ ꯑꯁꯦꯡꯕꯒꯤ, ꯏꯄꯥ ꯌꯦꯍꯣꯕꯥ ꯏꯄꯥꯒꯤ, ꯄ꯭ꯔꯚꯨ ꯖꯤꯁꯨꯒꯤ ꯊꯧꯖꯥꯜꯅꯤ꯫ ꯍꯧꯖꯤꯛꯀꯤ ꯑꯣꯏꯔꯤꯕ ꯇꯥꯏꯕꯪꯄꯥꯟꯁꯤꯗ ꯃꯌꯥꯝ ꯌꯥꯝꯅ ꯌꯥꯝꯅ ꯂꯨꯔꯕ, ꯑꯗꯨꯒ ꯖꯤꯁꯨ ꯈ꯭ꯔꯤꯁꯇꯅ ꯂꯥꯛꯀꯗꯧꯕꯒꯤ ꯁ꯭ꯋꯔꯒꯗꯨꯠꯁꯤꯡꯒ ꯃꯩꯒꯤ ꯊꯥꯡ ꯄꯥꯏꯔꯒ ꯂꯥꯛꯀꯗꯧꯕꯒꯤ ꯉꯥꯏꯗꯨꯅ ꯂꯩꯔꯕ ꯃꯇꯝꯅꯤ꯫ ꯃꯔꯝ ꯑꯗꯨꯅ ꯌꯦꯡꯕꯤꯌꯨ, ꯃꯐꯝ ꯄꯨꯝꯅꯃꯛꯇ, ꯂꯩꯕꯥꯛ ꯄꯨꯝꯅꯃꯛꯇ ꯏꯔꯥꯡ, ꯃꯤꯁꯤ ꯃꯤꯅꯥ, ꯏ, ꯃꯩ, ꯃꯩꯈꯨ ꯃꯄꯩ ꯃꯄꯩ ꯎꯔꯤꯕꯁꯤꯅꯤ꯫ ꯃꯔꯝ ꯑꯗꯨꯅ ꯖꯤꯁꯨ ꯈ꯭ꯔꯤꯁꯇꯅ ꯂꯥꯛꯑꯒ ꯑꯩꯈꯣꯏ ꯖꯤꯁꯨ ꯈ꯭ꯔꯤꯁꯇꯒꯤ ꯋꯥꯌꯦꯜ ꯐꯝꯕꯩ ꯃꯃꯥꯡꯗ ꯇꯥꯒꯅꯤ꯫ ꯃꯔꯝ ꯑꯗꯨꯅ ꯖꯤꯁꯨ ꯈ꯭ꯔꯤꯁꯇꯅ ꯂꯥꯛꯇ꯭ꯔꯤꯉꯩꯗ, ꯃꯇꯝ ꯂꯩꯔꯤꯉꯩꯗ ꯑꯩꯈꯣꯏ ꯄꯥꯞ ꯀꯣꯛꯆꯅꯕꯒꯤꯗꯃꯛꯇ ꯖꯤꯁꯨ ꯈ꯭ꯔꯤꯁꯇꯕꯨ ꯊꯥꯖꯕ, ꯖꯤꯁꯨ ꯈ꯭ꯔꯤꯁꯇ, "ꯏꯄꯥ ꯏꯁꯣꯔ, ꯑꯩꯒꯤ ꯄꯥꯞ ꯀꯣꯛꯄꯤꯌꯨ" ꯍꯥꯏꯗꯨꯅ ꯆꯪꯖꯕꯁꯦ ꯈ꯭ꯋꯥꯏꯗꯒꯤ ꯍꯦꯟꯅ ꯃꯊꯧ ꯇꯥꯏ꯫ ꯑꯗꯨꯒ ꯃꯌꯥꯝ, ꯑꯁꯤꯒꯤ ꯋꯥꯍꯩꯁꯦ ꯑꯩꯉꯣꯟꯗ ꯌꯥꯝ ꯇꯣꯏ ꯇꯣꯏꯅ ꯑꯩꯉꯣꯟꯗ ꯏꯁꯣꯔꯅ ꯐꯥꯎꯍꯟꯕꯤꯕꯅꯤ, ꯃꯗꯨꯗꯤ ꯌꯦꯡꯕꯤꯌꯨ, ꯍꯣꯂꯤ ꯕꯥꯏꯕꯜꯅ ꯍꯥꯏ ꯃꯗꯨꯗꯤ ꯊꯋꯥꯏ ꯑꯁꯦꯡꯕ, ꯖꯤꯁꯨ ꯈ꯭ꯔꯤꯁꯇꯗ ꯉꯥꯡꯕ ꯃꯍꯥꯛꯄꯨ ꯀꯣꯛꯄꯤꯒꯅꯤ, ꯊꯋꯥꯏ ꯑꯁꯦꯡꯕꯗ ꯉꯥꯡꯕ ꯃꯍꯥꯛꯄꯨ ꯀꯣꯛꯄꯤꯔꯣꯏ꯫ ꯃꯇꯥꯡ ꯑꯁꯤꯗ ꯌꯦꯡꯕꯤꯌꯨ, ꯃꯃꯥꯡꯉꯩꯗ ꯑꯩ ꯈ꯭ꯔꯤꯁꯇꯤꯌꯥꯟ ꯑꯣꯏꯔꯝꯃꯤ ꯍꯥꯏꯕ ꯃꯌꯥꯝ ꯑꯃ ꯂꯩ꯫ ꯑꯩ ꯈ꯭ꯔꯤꯁꯇꯤꯌꯥꯟ ꯑꯣꯏꯔꯝꯃꯤ, ꯑꯩ ꯕꯥꯞꯇꯥꯏꯖ ꯇꯧꯔꯝꯃꯕꯅꯤ, ꯑꯗꯨꯕꯨ ꯑꯩ ꯇꯣꯛꯑꯦ꯫ ꯃꯥꯅ ꯇꯣꯛꯂꯕ ꯃꯇꯨꯡꯗ ꯑꯇꯣꯞꯄ ꯃꯌꯥꯝꯗꯁꯨ, "ꯑꯁ, ꯈ꯭ꯔꯤꯁꯇꯤꯌꯥꯟꯁꯤꯗꯤ ꯀꯔꯤꯁꯨ ꯅꯠꯇꯦ, ꯃꯈꯣꯏꯁꯤꯗꯤ" ꯀꯥꯏꯅ ꯏꯁꯣꯔꯒꯤ ꯅꯨꯡꯁꯤꯕ ꯐꯪꯗꯕꯒꯤ ꯃꯔꯝꯅ ꯃꯈꯣꯏꯅ ꯃꯌꯥꯝꯗ ꯅꯦꯒꯦꯇꯤꯚ ꯑꯣꯏꯕ, ꯍꯥꯏꯔꯣꯏ ꯍꯥꯏꯔꯣꯏꯗꯕ ꯋꯥꯍꯩ ꯀꯌꯥ ꯑꯃ ꯍꯥꯏꯕꯁꯨ ꯂꯩ꯫ ꯑꯗꯨꯕꯨ ꯑꯩ ꯈ꯭ꯔꯤꯁꯇꯤꯌꯥꯟ ꯑꯣꯏꯔꯦ, ꯑꯩ ꯕꯥꯞꯇꯥꯏꯖ ꯇꯧꯔꯦ ꯍꯥꯏꯕꯁꯤꯗ ꯑꯗꯣꯝꯅ ꯃꯄꯥ, ꯃꯆꯥꯅꯨꯄꯥ ꯑꯃꯁꯨꯡ ꯊꯋꯥꯏ ꯑꯁꯦꯡꯕꯒꯤ ꯃꯤꯡꯗ ꯕꯥꯞꯇꯥꯏꯖ ꯇꯧꯔꯤꯕꯅꯤ꯫ ꯑꯗꯣꯝꯅ ꯊꯋꯥꯏ ꯑꯁꯦꯡꯕꯒꯤ ꯃꯤꯡꯗ ꯕꯥꯞꯇꯥꯏꯖ ꯇꯧꯔꯒ ꯑꯗꯣꯝꯅ ꯖꯤꯁꯨ ꯈ꯭ꯔꯤꯁꯇ ꯊꯥꯗꯣꯛꯈꯤꯕ ꯇꯥꯔꯒꯗꯤ ꯊꯋꯥꯏ ꯑꯁꯦꯡꯕ ꯏꯄꯥꯕꯨ ꯑꯗꯣꯝꯅ ꯊꯤꯅ ꯉꯥꯡꯕꯅꯤ꯫ ꯃꯁꯤ ꯏꯁꯣꯔꯅ ꯑꯩꯒꯤ ꯊꯃꯣꯏꯗ ꯐꯥꯎꯍꯟꯕꯤꯕꯅꯤ꯫ ꯊꯋꯥꯏ ꯑꯁꯦꯡꯕꯕꯨ ꯊꯤꯅ ꯉꯥꯡꯕ ꯃꯍꯥꯛꯄꯨ ꯀꯣꯛꯄꯤꯔꯣꯏ ꯍꯥꯏꯕꯗꯤ ꯏꯁꯣꯔꯅ ꯀꯣꯛꯄꯤꯗ꯭ꯔꯒꯗꯤ ꯍꯦꯜ, ꯈꯝꯅꯨ ꯍꯦꯜ ꯍꯥꯏꯕꯗꯨꯅꯤ ꯏꯁꯣꯔꯅ ꯊꯥꯗꯒꯗꯧꯔꯤꯕꯁꯦ꯫ ꯑꯗꯣ ꯖꯤꯁꯨ ꯈ꯭ꯔꯤꯁꯇꯕꯨ ꯑꯩ ꯊꯥꯖꯔꯦ, ꯕꯥꯞꯇꯥꯏꯖ ꯇꯧꯔꯦ, ꯑꯗꯨꯕꯨ ꯉꯁꯤ ꯊꯥꯗꯣꯛꯈ꯭ꯔꯦ ꯍꯥꯏꯕ ꯇꯥꯔꯒꯗꯤ ꯊꯋꯥꯏ ꯑꯁꯦꯡꯕꯗ, ꯑꯗꯣ ꯑꯗꯣꯝꯅ ꯕꯥꯞꯇꯥꯏꯖ ꯇꯧꯕ ꯃꯇꯝꯗ ꯊꯋꯥꯏ ꯑꯁꯦꯡꯕꯒꯤ ꯄꯥꯡꯒꯜ ꯌꯥꯎꯔꯤꯕꯅꯤ꯫ ꯃꯄꯥ, ꯃꯆꯥꯅꯨꯄꯥ, ꯊꯋꯥꯏ ꯑꯁꯦꯡꯕ ꯍꯥꯏꯔꯤꯕ ꯊꯋꯥꯏ ꯑꯁꯦꯡꯕꯗ ꯑꯗꯣꯝꯅ ꯊꯤꯅ ꯉꯥꯡꯉꯤ꯫ ꯑꯗꯨ ꯑꯣꯏꯕ ꯇꯥꯔꯒꯗꯤ ꯑꯗꯣꯝꯒꯤ ꯀꯔꯤ ꯑꯣꯏꯒꯗꯒꯦ ꯍꯥꯏꯕꯁꯦ ꯃꯇꯝ ꯂꯩꯔꯤ, ꯑꯗꯣꯝ ꯈꯟꯊꯕꯤꯌꯨ꯫ ꯏꯁꯣꯔꯅ ꯑꯗꯣꯝꯕꯨ ꯀꯧꯔꯤ꯫ ꯏꯁꯣꯔꯗꯤ ꯀꯣꯛꯄꯤꯕ ꯉꯝꯕ ꯏꯁꯣꯔꯅꯤ, ꯑꯗꯨꯒ ꯃꯥꯡꯍꯟꯕꯁꯨ ꯉꯝꯕ ꯏꯁꯣꯔꯅꯤ꯫ ꯊꯥꯒꯠꯆꯔꯤ ꯃꯌꯥꯝ꯫ ꯑꯗꯣꯝ ꯗꯤꯁꯥꯏꯠ ꯇꯧꯕꯤꯌꯨ, ꯑꯩ ꯈ꯭ꯔꯤꯁꯇꯤꯌꯥꯟ ꯑꯣꯏꯔꯝꯃꯤ, ꯑꯩ ꯇꯣꯛꯑꯦ ꯍꯥꯏꯕꯁꯤꯡ ꯃꯌꯥꯝꯁꯦ ꯑꯩꯅ ꯍꯥꯏꯔꯣꯏ ꯍꯥꯏꯅ ꯍꯥꯏꯗꯕ ꯌꯥꯗꯦ, ꯃꯔꯝꯗꯤ ꯏꯁꯣꯔꯅ ꯐꯣꯡꯗꯣꯛꯄꯤꯕꯒꯤ ꯃꯔꯝꯅꯅꯤ꯫ ꯖꯤꯁꯨ ꯈ꯭ꯔꯤꯁꯇ, ꯑꯩꯈꯣꯏꯒꯤ ꯌꯦꯍꯣꯕꯥ ꯏꯄꯥ ꯏꯁꯣꯔ ꯊꯋꯥꯏ ꯑꯁꯦꯡꯕꯁꯦ ꯁꯥꯟꯅꯕ ꯌꯥꯕ, ꯄꯪꯇꯧ ꯇꯧꯕ ꯌꯥꯕ ꯅꯠꯇꯦ꯫ ꯃꯔꯝ ꯑꯗꯨꯅ ꯏꯁꯣꯔꯒꯤ ꯅꯨꯡꯁꯤꯕ ꯈꯪꯉꯛꯇꯕ ꯃꯇꯝ, ꯏꯁꯣꯔꯅ ꯑꯩꯈꯣꯏꯕꯨ ꯑꯁꯨꯛꯀꯤ ꯃꯇꯤꯛ ꯅꯨꯡꯁꯤꯕꯤꯔꯒ, ꯏꯁꯣꯔꯅ ꯑꯩꯈꯣꯏꯕꯨ ꯍꯤꯡꯍꯟꯕꯤꯔꯒ, ꯏꯁꯣꯔ ꯀꯔꯤꯁꯨ ꯅꯠꯇꯦ, ꯖꯤꯔꯣꯗ ꯊꯝꯕꯗꯣ ꯑꯃꯦꯔꯤꯀꯥꯒꯤ ꯀꯦꯂꯤꯐꯣꯔꯅꯤꯌꯥꯗ ꯀꯔꯤ ꯑꯣꯏꯔꯤ ꯃꯌꯥꯝ? ꯍꯧꯖꯤꯛ ꯑꯃꯦꯔꯤꯀꯥꯗ ꯃꯩ ꯆꯥꯛꯇꯨꯅ꯫ ꯑꯗꯨꯅ ꯏꯁꯣꯔꯒꯤ ꯄꯥꯡꯒꯜ, ꯖꯤꯁꯨ ꯈ꯭ꯔꯤꯁꯇꯒꯤ ꯄꯥꯡꯒꯜ, ꯊꯋꯥꯏ ꯑꯁꯦꯡꯕꯒꯤ ꯄꯥꯡꯒꯜꯁꯦ ꯑꯁꯨꯛꯀꯤ ꯃꯇꯤꯛ ꯇꯨꯝꯅ ꯃꯥꯡꯍꯟꯕ ꯉꯝꯃꯦ꯫ ꯑꯗꯨꯕꯨ ꯏꯁꯣꯔꯅ ꯅꯨꯡꯁꯤꯕꯒꯤ ꯃꯔꯝꯅ ꯖꯤꯁꯨ ꯈ꯭ꯔꯤꯁꯇ ꯊꯥꯕꯤꯔꯛꯄꯅꯤ꯫ ꯖꯤꯁꯨ ꯈ꯭ꯔꯤꯁꯇꯕꯨ ꯊꯥꯖꯕ ꯃꯇꯝꯗ ꯏꯁꯣꯔꯅ ꯑꯩꯈꯣꯏꯗꯒꯤ ꯁꯥꯎꯔꯝꯕ, ꯑꯩꯈꯣꯏꯗꯒꯤ ꯑꯁꯥꯎꯕ ꯄꯨꯝꯅꯃꯛ ꯂꯧꯊꯣꯛꯈꯤ꯫ ꯊꯥꯖꯕ, ꯊꯧꯖꯥꯜꯅ ꯊꯥꯖꯕꯒꯤ ꯃꯄꯥꯟꯅ ꯀꯟꯕꯤꯔꯦ꯫ ꯃꯁꯤ ꯅꯈꯣꯏꯗꯒꯤ ꯅꯠꯇꯦ, ꯏꯁꯣꯔꯒꯤ ꯈꯨꯗꯣꯜꯅꯤ꯫ ꯑꯗꯨꯕꯨ ꯇꯁꯦꯡꯅ ꯊꯥꯖꯩ ꯍꯥꯏꯕ ꯃꯤꯁꯛ ꯑꯗꯣ ꯃꯍꯥꯛꯅ ꯖꯤꯁꯨꯒꯤ ꯇꯨꯡ ꯏꯜꯂꯛꯀꯅꯤ꯫ ꯊꯥꯖꯕ ꯃꯉꯣꯟꯗ ꯊꯋꯥꯏ ꯑꯁꯦꯡꯕꯅ ꯂꯣꯏꯅꯕꯤꯕꯒꯤ ꯃꯔꯝꯅ ꯃꯤꯁꯛ ꯑꯗꯨꯅ ꯐꯠꯇꯕꯗ ꯃꯍꯥꯛ ꯆꯠꯂꯔꯣꯏ, ꯃꯥ ꯑꯐꯕꯗ ꯂꯥꯛꯀꯅꯤ, ꯑꯐꯕꯗ ꯇꯧꯔꯛꯀꯅꯤ, ꯃꯔꯝꯗꯤ ꯊꯋꯥꯏ ꯑꯁꯦꯡꯕꯅ ꯃꯥꯕꯨ ꯆꯤꯡꯕꯤꯒꯅꯤ꯫ ꯑꯗꯨꯕꯨ ꯖꯤꯁꯨ ꯈ꯭ꯔꯤꯁꯇ ꯊꯥꯖꯩ ꯍꯥꯏꯅꯗꯤ ꯍꯥꯏꯕ, ꯑꯗꯨꯕꯨ ꯀꯣꯛꯄꯤꯕ, ꯅꯨꯡꯁꯤꯕ, ꯆꯥꯟꯕꯤꯕ ꯉꯝꯃꯛꯇꯕ ꯃꯇꯝꯗ, ꯃꯔꯨꯑꯣꯏꯅ ꯑꯩꯈꯣꯏꯒꯤ ꯏꯔꯝꯗꯝ ꯃꯅꯤꯄꯨꯔꯗ ꯈ꯭ꯔꯤꯁꯇꯤꯌꯥꯟ ꯍꯥꯏꯕꯁꯤꯡꯅ ꯇꯧꯔꯤꯕ ꯃꯤ ꯀꯣꯛꯄꯤꯕ ꯉꯝꯗꯕ, ꯃꯤꯍꯥꯠ ꯃꯤꯅꯩ, ꯑꯉꯥꯡ ꯅꯨꯄꯤ ꯊꯤ ꯈꯪꯗꯕꯁꯦ, ꯃꯈꯣꯏꯁꯦ ꯀꯔꯤꯅꯣ? ꯃꯈꯣꯏ ꯈ꯭ꯔꯤꯁꯇꯤꯌꯥꯟ ꯅꯠꯇꯦ꯫ ꯃꯈꯣꯏ ꯈ꯭ꯔꯤꯁꯇꯤꯌꯥꯟ ꯅꯠꯇꯦ꯫ ꯃꯈꯣꯏ ꯃꯤꯡ ꯈꯛꯇꯒꯤꯅꯤ꯫ ꯄ꯭ꯔꯚꯨ, ꯄ꯭ꯔꯚꯨ ꯀꯧꯕ ꯄꯨꯝꯅꯃꯛ ꯁꯔꯒꯗ ꯆꯪꯉꯣꯏ ꯍꯥꯏꯕꯗꯣ, ꯍꯥꯏꯔꯤꯕ ꯃꯤꯡ ꯈꯛꯇꯪꯒꯤ ꯑꯣꯏꯕ, ꯏꯁꯣꯔꯒꯤ ꯊꯋꯥꯏ ꯑꯁꯦꯡꯕꯅ ꯂꯣꯏꯅꯗꯕ ꯍꯥꯏꯔꯤꯕꯁꯤꯡ ꯑꯗꯨ ꯑꯗꯨꯒꯤꯅꯤ꯫ ꯃꯔꯝ ꯑꯗꯨꯅ ꯀꯅꯥꯒꯨꯝꯕꯁꯤꯡꯅ ꯑꯩ ꯈ꯭ꯔꯤꯁꯇꯤꯌꯥꯟꯅꯤ ꯍꯥꯏꯕ ꯇꯥꯔꯒꯗꯤ, ꯀꯣꯛꯄꯤꯕ ꯅꯨꯡꯁꯤꯕ ꯉꯝꯗꯕ ꯇꯥꯔꯒꯗꯤ, ꯖꯤꯁꯨꯅ ꯁꯤꯈꯤꯕꯗꯣ ꯐꯠꯇꯕ ꯅꯪꯕꯨ ꯀꯟꯕꯤꯅꯕꯒꯤꯗꯃꯛꯇꯅꯤ ꯏꯁꯣꯔꯒꯤ ꯃꯆꯥꯅꯨꯄꯥ ꯊꯥꯕꯤꯔꯛꯄꯗꯣ꯫ ꯅꯪꯅ ꯐꯠꯇꯦ ꯍꯥꯏꯔꯤꯕ ꯃꯥꯗꯣ, ꯑꯗꯨꯒꯤꯗꯃꯛꯇꯁꯨ ꯅꯪ ꯀꯣꯛꯄꯤꯕ ꯅꯨꯡꯁꯤꯕ ꯉꯝꯃꯨ꯫ ꯃꯇꯝꯗꯨꯗ ꯅꯪ ꯏꯁꯣꯔꯒꯤ ꯃꯆꯥ ꯑꯣꯏꯔꯛꯀꯅꯤ꯫ ꯄ꯭ꯔꯦꯖ ꯗ ꯂꯣꯔꯗ꯫ ꯏꯔꯝꯗꯝ ꯃꯅꯤꯄꯨꯔ ꯇꯦꯛꯇ ꯀꯥꯏꯗꯕ ꯑꯣꯏꯁꯅꯨ, ꯑꯗꯨꯒ ꯑꯃꯦꯔꯤꯀꯥꯗ ꯃꯩ ꯆꯥꯛꯂꯤꯕꯁꯦ ꯃꯌꯥꯝ ꯍꯧꯖꯤꯛ ꯐꯥꯎꯕꯗ ꯀꯟꯕ ꯉꯝꯗꯕꯁꯦ ꯏꯁꯣꯔꯅ ꯃꯨꯊꯠꯄꯤꯕ ꯑꯣꯏꯁꯅꯨ꯫ ꯑꯩ ꯑꯃꯨꯛꯇꯪ ꯍꯥꯏꯖꯔꯛꯀꯦ꯫ ꯊꯥꯒꯠꯆꯔꯤ ꯏꯄꯥ ꯏꯁꯣꯔ, ꯑꯩ ꯁꯦꯝꯕꯤꯌꯨ ꯃꯄꯨ꯫ ꯏꯄꯥ ꯑꯕ꯭ꯔꯥꯍꯝꯒꯤ, ꯑꯥꯏꯖꯥꯛꯀꯤ ꯑꯃꯁꯨꯡ ꯌꯥꯀꯨꯕꯀꯤ ꯏꯄꯥ ꯏꯁꯣꯔ, ꯊꯥꯒꯠꯆꯔꯤ꯫ ꯏꯄꯥꯗꯤ ꯅꯨꯡꯁꯤꯕꯅꯤ, ꯏꯄꯥꯅ ꯑꯩꯈꯣꯏ ꯄꯨꯝꯅꯃꯛꯄꯨ ꯅꯨꯡꯁꯤ꯫ ꯏꯄꯥꯅ ꯊꯧꯖꯥꯜ ꯍꯩꯊꯕꯤꯕ ꯑꯃꯦꯔꯤꯀꯥ ꯍꯥꯏꯔꯤꯕ ꯃꯐꯝ ꯑꯗꯨꯗ ꯏꯄꯥ ꯏꯁꯣꯔ, ꯏꯄꯥꯅ ꯄꯨꯝꯅꯃꯛ ꯄꯤꯕꯤꯗꯨꯅ ꯏꯄꯥꯒꯤ ꯕ꯭ꯂꯦꯁꯤꯡꯗꯒꯤ ꯏꯅꯥꯛ ꯀꯩꯔꯥꯛ ꯈꯨꯜꯂꯛꯂꯕ ꯃꯇꯝꯗ, ꯋꯥꯠꯇ ꯄꯥꯔꯛꯇ꯭ꯔꯕ ꯃꯇꯝꯗ, ꯏꯄꯥ ꯅꯪꯕꯨ ꯈꯪꯉꯛꯇꯕ ꯃꯇꯝꯗ, ꯏꯄꯥꯒꯤ ꯃꯤꯡꯗ ꯃꯈꯣꯏꯅ ꯀꯔꯦꯝ ꯀꯊꯥꯏꯅꯔꯛꯄ ꯃꯇꯝꯗ, ꯏꯄꯥ ꯏꯁꯣꯔꯅ ꯑꯩ ꯀꯅꯥꯅꯣ ꯍꯥꯏꯗꯨꯅ ꯎꯠꯊꯣꯛꯄꯤꯕꯅꯤ ꯄ꯭ꯔꯚꯨ꯫ ꯑꯗꯨꯕꯨ ꯏꯄꯥ, ꯃꯐꯝ ꯑꯗꯨꯗ ꯃꯔꯥꯜ ꯂꯩꯖꯗꯕꯁꯨ ꯀꯌꯥ ꯑꯃ ꯂꯩ ꯄ꯭ꯔꯚꯨ ꯏꯁꯣꯔ꯫ ꯑꯃꯁꯨꯡ ꯃꯈꯣꯏꯒꯤ ꯃꯩ ꯑꯗꯣ ꯏꯄꯥ ꯍꯧꯖꯤꯛ ꯐꯥꯎꯕꯗ ꯃꯨꯠꯇꯗꯨꯅ ꯂꯩꯔꯦ ꯄ꯭ꯔꯚꯨ꯫ ꯏꯄꯥ ꯏꯁꯣꯔ, ꯅꯆꯥꯒꯤ ꯊꯃꯣꯏꯗ ꯍꯥꯏꯖꯅꯤꯡꯕꯒꯤ, ꯏꯄꯥꯗ ꯈꯨꯠ ꯅꯤꯖꯅꯤꯡꯕꯒꯤ ꯑꯄꯥꯝꯕ ꯐꯥꯎꯖꯔꯦ ꯄ꯭ꯔꯚꯨ꯫ ꯅꯆꯥꯅ ꯅꯤꯖꯔꯦ ꯏꯄꯥ꯫ ꯃꯈꯣꯏꯒꯤ ꯃꯩ ꯑꯗꯣ ꯏꯄꯥ ꯏꯁꯣꯔ, ꯆꯥꯛꯏꯕ ꯃꯩ ꯑꯗꯣ ꯏꯄꯥ ꯅꯍꯥꯛꯀꯤ ꯊꯧꯖꯥꯜꯗꯒꯤ ꯏꯄꯥꯅ ꯃꯨꯊꯠꯄꯤꯌꯨ꯫ ꯏꯄꯥꯗꯤ ꯀꯟꯕꯤꯕ ꯉꯝꯕꯅꯤ, ꯏꯄꯥꯗꯤ ꯄꯨꯝꯅꯃꯛꯅꯤ ꯏꯄꯥ ꯏꯁꯣꯔ꯫ ꯏꯄꯥꯅ ꯁꯦꯝꯕꯤꯕꯅꯤ ꯄ꯭ꯔꯚꯨ, ꯅꯤꯖꯔꯤ ꯅꯆꯥꯅꯨꯄꯥ ꯖꯤꯁꯨ ꯈ꯭ꯔꯤꯁꯇꯒꯤ ꯃꯤꯡꯗ ꯑꯃꯦꯔꯤꯀꯥꯗ ꯆꯥꯛꯂꯤꯕ ꯃꯩꯁꯦ ꯃꯨꯊꯠꯄꯤꯔꯣ ꯏꯄꯥ ꯏꯁꯣꯔ꯫ ꯑꯗꯨꯒ ꯃꯤꯑꯣꯏ ꯀꯌꯥ ꯀꯌꯥꯅ ꯏꯄꯥꯒꯤ ꯄꯥꯡꯒꯜ ꯃꯇꯤꯛ ꯃꯉꯥꯜꯗꯣ ꯈꯪꯗꯨꯅ ꯏꯄꯥꯗ ꯂꯥꯛꯆꯕ ꯑꯣꯏꯁꯅꯨ꯫ ꯑꯗꯨꯒ ꯏꯄꯥ, ꯏꯄꯥꯅ ꯁꯦꯝꯕꯤꯕ ꯏꯔꯝꯗꯝ ꯅꯨꯡꯁꯤꯈ꯭ꯔꯕ ꯃꯅꯤꯄꯨꯔ, ꯃꯅꯤꯄꯨꯔ ꯂꯝꯗꯝꯗꯁꯨ ꯇꯦꯛꯇ ꯀꯥꯏꯗꯕ, ꯈꯠꯅ ꯆꯩꯅꯕ ꯌꯥꯎꯗꯕ ꯄꯨꯟꯁꯤ ꯑꯣꯏꯍꯟꯕꯤꯌꯨ ꯄ꯭ꯔꯚꯨ꯫ ꯏꯪꯊ ꯇꯞꯊꯕ ꯑꯣꯏꯍꯟꯕꯤꯌꯨ ꯄ꯭ꯔꯚꯨ꯫ ꯄ꯭ꯔꯚꯨ ꯖꯤꯁꯨꯒꯤ ꯃꯤꯡꯗ ꯈꯨꯔꯨꯝꯖꯔꯤꯕꯅꯤ꯫ ꯅꯆꯥꯅ ꯍꯥꯏꯖꯕ ꯇꯥꯕꯤꯕꯒꯤꯗꯃꯛ ꯊꯥꯒꯠꯆꯔꯤ꯫ ꯊꯋꯥꯏ ꯑꯁꯦꯡꯕ ꯍꯣꯂꯤ ꯁ꯭ꯄꯤꯔꯤꯠ, ꯄꯕꯤꯇ꯭ꯔ ꯑꯥꯠꯃꯥꯅ ꯊꯕꯛ ꯁꯨꯕꯤꯕ ꯑꯣꯏꯁꯅꯨ, ꯏꯪꯊꯕ ꯇꯞꯊꯕ ꯑꯣꯏꯔꯁꯅꯨ꯫ ꯑꯃꯦꯔꯤꯀꯥꯗ ꯆꯥꯛꯂꯤꯕ ꯃꯩ ꯑꯁꯦ ꯄ꯭ꯔꯚꯨ ꯖꯤꯁꯨꯒꯤ ꯃꯤꯡꯗ ꯃꯨꯠꯄ ꯑꯣꯏꯔꯁꯅꯨ꯫ ꯊꯋꯥꯏ ꯑꯁꯦꯡꯕꯒꯤ ꯄꯥꯡꯒꯜꯗꯒꯤ ꯏꯄꯥ ꯏꯁꯣꯔ ꯌꯦꯍꯣꯋꯥ ꯏꯄꯥꯒꯤ ꯕ꯭ꯂꯦꯁꯤꯡꯗꯒꯤ ꯊꯥꯒꯠꯆꯔꯤ꯫ ꯄ꯭ꯔꯚꯨ ꯖꯤꯁꯨꯒꯤ ꯃꯤꯡꯗ ꯈꯨꯔꯨꯝꯖꯔꯤꯕꯅꯤ꯫ ꯑꯥꯃꯦꯟ, ꯑꯥꯃꯦꯟ꯫ ꯃꯌꯥꯝ, God bless you all. ꯏꯁꯣꯔꯅ ꯑꯗꯣꯝꯕꯨ ꯃꯇꯝ ꯆꯨꯞꯄꯗ ꯂꯣꯏꯅꯕꯤꯕ ꯑꯣꯏꯁꯅꯨ꯫ ꯌꯤꯁꯨ ꯈ꯭ꯔꯤꯁꯇ ꯂꯥꯛꯀꯗꯧꯔꯦ, ꯃꯔꯝ ꯑꯗꯨꯅ ꯑꯗꯣꯝ ꯁꯦꯝ ꯁꯥꯕꯤꯔꯣ꯫ ꯑꯗꯨꯒ ꯑꯗꯣꯝꯒꯤ ꯃꯃꯜ ꯌꯥꯝꯂꯕ ꯀꯃꯦꯟ ꯇꯧꯕꯤꯔꯝꯃꯣ, ꯊꯥꯖꯔꯕꯁꯤꯡꯅ ꯁꯤꯌꯥꯔ ꯇꯧꯕꯤꯔꯝꯃꯣ, ꯑꯗꯨꯒ ꯍꯦꯟꯅ ꯍꯦꯟꯅ ꯏꯁꯣꯔꯕꯨ ꯊꯥꯒꯠꯄꯤꯌꯨ꯫ Praise the Lord. ꯄ꯭ꯔꯚꯨ ꯖꯤꯁꯨ ꯈ꯭ꯔꯤꯁꯇꯅ ꯑꯗꯣꯝꯕꯨ ꯃꯇꯝ ꯆꯨꯞꯄꯗ ꯂꯣꯏꯅꯕꯤꯕ ꯑꯣꯏꯔꯁꯅꯨ꯫ ꯑꯥꯃꯦꯟ꯫